ꯋꯥ ꯉꯥꯡꯗꯕꯤ ꯗꯥꯏꯔꯦꯛ ꯍꯦꯛꯇ ꯆꯥꯕꯗꯨꯅꯦꯕ ꯃꯌꯥꯝꯅ ꯄꯥꯝꯃꯤꯁꯦ ꯑꯗꯣ ꯆꯥꯕꯗꯣ ꯆꯥꯖꯔꯒꯦ ꯑꯗꯣ ꯏꯇꯥꯎ ꯍꯥꯏꯇꯥꯔꯦ ꯏꯇꯥꯎꯅ ꯈꯜꯂꯤꯕ ꯋꯥꯈꯜ ꯑꯗꯩ ꯁꯤꯗ ꯑꯩ ꯊꯣꯛꯆꯜꯂꯛꯀꯦꯀꯣ ꯃꯥꯁꯦ ꯑꯗꯨꯝ ꯀꯩ ꯍꯥꯏꯅꯤ ꯃꯥꯏ ꯀꯃꯦꯟ ꯈꯨꯄꯤ ꯂꯥꯛꯄꯤꯁꯦ ꯑꯩ ꯀꯩꯁꯨ ꯈꯜꯂꯝꯗꯦꯕ ꯑꯗꯨ ꯁꯨꯝ ꯋꯥꯈꯜꯁꯦ ꯄꯨꯛꯅꯤꯡꯁꯦ ꯅꯨꯡꯉꯥꯏꯇꯕ ꯍꯥꯏꯇꯥꯔꯦ ꯃꯥꯏ ꯋꯥꯉꯥꯡ ꯋꯥꯇꯥꯁꯦ ꯁꯨꯝ ꯆꯥꯎꯈꯠꯄ ꯀꯩꯅꯣ ꯇꯧꯕ ꯉꯝꯃꯣꯏ ꯀꯥꯏꯅ ꯁꯨꯝ ꯉꯥꯡꯕꯁꯦ ꯍꯣꯏ ꯅꯪꯅ ꯌꯦꯡꯕꯤꯔꯒꯁꯨ ꯌꯥꯔꯦ ꯌꯦꯡꯕꯤꯗ꯭ꯔꯒꯁꯨ ꯀꯩꯁꯨ ꯀꯥꯏꯗꯦ ꯌꯦꯡꯅꯤꯡꯗꯕ ꯅꯪꯅ ꯑꯗꯨꯝ ꯌꯦꯡꯕꯤꯔꯨꯅꯣ ꯅꯪꯒꯤ ꯋꯥꯉꯥꯡ ꯁꯉꯥꯡꯗꯣ ꯃꯤ ꯑꯃꯅ ꯊꯕꯛ ꯇꯧꯖꯔꯤꯕ ꯃꯇꯝꯗ ꯑꯗꯨꯃꯥꯏꯅ ꯀꯩꯗꯧꯅꯨꯡꯗ ꯉꯥꯡꯕꯤꯒꯅꯨꯀꯣ ꯑꯗꯣ ꯋꯥ ꯁꯨꯡꯉꯥꯡ ꯉꯥꯡꯉꯔꯣꯏ ꯑꯩ ꯁꯤꯗꯩꯗꯤꯀꯣ ꯋꯥ ꯉꯥꯡꯗꯕꯤ ꯗꯥꯏꯔꯦꯛ ꯍꯦꯛꯇ ꯇꯧꯔꯒꯦꯕꯀꯣ
losinjirage मैं